ꯉꯁꯤꯗꯤ ꯑꯩꯈꯣꯏ ꯈꯨꯟꯒꯤ ꯃꯅꯤꯡꯒꯤ ꯂꯝꯕꯤꯗ ꯋꯥꯛꯀꯤꯡ ꯆꯠꯄꯅꯦ ꯅꯍꯥꯟꯈꯩꯗꯤ ꯑꯗꯨꯝ ꯆꯤꯡꯂꯣꯝꯗꯁꯨ ꯆꯠꯂꯤ ꯁꯣꯝꯗꯁꯨ ꯆꯠꯂꯤ ꯁꯤꯅ ꯌꯥꯝ ꯅꯨꯡꯉꯥꯏꯍꯜꯂꯤ ꯌꯦꯡꯉꯣꯅꯦ ꯚ꯭ꯌꯨꯁꯦ ꯌꯥꯝ ꯅꯨꯡꯉꯥꯏꯕ ꯁꯤ ꯂꯝꯕꯤꯒꯗꯤ ꯌꯥꯝ ꯐꯖꯕꯅꯦꯕ ꯍꯥꯏꯗꯤ ꯄꯨꯔꯥ ꯂꯝꯍꯥꯡ ꯑꯣꯏ ꯀꯩ ꯑꯣꯏ ꯇꯧꯔꯒꯀꯣ ꯍꯥꯏꯗꯤ ꯑꯩꯈꯣꯏ ꯈꯨꯟꯗꯨꯒꯤ ꯃꯅꯤꯡꯗꯒꯤ ꯑꯩꯈꯣꯏ ꯈꯨꯟ ꯃꯅꯤꯡꯗꯤ ꯑꯗꯨꯝ ꯄꯥꯠ ꯂꯩꯈ꯭ꯔꯦ ꯑꯩꯈꯣꯏꯒꯤ ꯈꯨꯟ ꯑꯃ ꯇꯥꯔꯒ ꯄꯥꯠ ꯂꯩꯈ꯭ꯔꯦꯕ ꯑꯗꯨꯅ ꯐꯨꯝꯂꯦꯟ ꯄꯥꯠ ꯂꯩꯈ꯭ꯔꯦꯕ ꯑꯗꯨꯅ ꯑꯏꯪꯕ ꯅꯨꯡꯁꯤꯠ ꯑꯗꯨꯝ ꯂꯥꯛꯄꯅꯤꯅ ꯌꯥꯝ ꯅꯨꯡꯉꯥꯏꯕ ꯁꯨꯝ ꯃꯅꯤꯡꯂꯣꯝ ꯆꯠꯄꯁꯤꯁꯨ ꯀꯣ ꯃꯣꯔꯅꯤꯡ ꯋꯥꯛꯀꯤꯡ ꯍꯜꯂꯀꯥꯟꯗ ꯉꯁꯤꯗꯤ ꯗꯨꯀꯥꯟꯁꯦ ꯊꯣꯡ ꯍꯥꯡ ꯂꯩꯔꯝꯃꯦ ꯃꯣꯏ ꯁꯥꯏꯅ ꯉꯁꯤꯗꯤ ꯃꯅꯤ ꯃꯇꯨꯝꯁꯦ ꯃꯁꯥ ꯅꯨꯡꯉꯥꯏꯇ꯭ꯔꯕꯅꯦ ꯑꯗꯨꯅ ꯉꯁꯤꯗꯤ ꯃꯥ ꯗꯣꯛꯇꯔꯗꯁꯨ ꯆꯦꯛꯑꯞ ꯇꯧꯍꯜꯂꯨꯗꯣꯏꯅꯦ ꯃꯥ ꯂꯣꯛ ꯈꯨꯕꯁꯤ ꯁꯨꯡꯂꯦꯞ ꯂꯦꯞꯇꯦꯕꯀꯣ ꯅꯨꯃꯤꯠ ꯅꯤꯅꯤ ꯍꯨꯝꯅꯤ ꯁꯨꯔꯦ ꯑꯩꯅ ꯐꯒꯗ꯭ꯔꯥ ꯍꯥꯏꯅ ꯁꯨꯝ ꯌꯦꯡꯉꯕꯅꯦ ꯑꯗꯣ ꯐꯠꯇꯕꯁꯤꯗ ꯗꯣꯛꯇꯔꯗ ꯑꯣꯏꯅ ꯆꯦꯛꯑꯞ ꯆꯠꯍꯜꯂꯨꯔꯒꯦ ꯆꯨꯍꯤꯡ ꯊꯛꯅꯤꯡꯉꯤꯔꯣ ꯕꯦꯝꯃ ꯆꯨꯍꯤꯡ ꯊꯛꯇꯣꯏꯔꯣ ꯆꯨꯍꯤꯡ ꯂꯥꯛꯑꯦ ꯇꯨ ꯆꯨꯍꯤꯡ ꯂꯥꯛꯑꯦ ꯇꯨ 와우. Siam kang mo. Asa tawag yung mali dito? Ha? Singto. Sarihan. What ka lang? Hello, ako chewing tak to lo jare. Ako chewing tak to kre. Hi, am to to. Untay. Nappan. Kumne to si bondorok pa. Ay ni mo. lupa jani bu yondri yone hayeng nam pali chatle ba khamba thau le tibet pali mu hayeng har ane ba alu na hakchit am har ane ai punsi ja du ba pra sanate ko hanamu wa pu ke in to do pe ma hayeng ai de tai bang mi pok cha re Kimo masih entar masih honor kayak ko. Natro. Nah, kalau mi buku. Buku gero na. Asing adum bhai ba. Mami mana tindoi ne. Na thoko. Nang lehau ra do ro. Mama. Ai ja re. Ai lạiกันडॉक्टर यंग लोरे सब खर चाजे थोपने बिरयानी की किलेमबजे बिरयानी जो कोई चाजे नको ऑर्डर तौबने हाउदी दुम हाउ याम हाउ तबदि नते मोय बिरयानी अदुम याय मोय चौगा बिरयानी का जिदि दुम हावे सिना बिरयानी लेरे चौगनी जिदि दुम खरती दुम हाउ याम हाउ तबदि नते सेक्सी खर तांग हाउदी दुम हाउने सेक्सी